ꯁꯥꯏ ground All Manipur Brotherhood and Friendship Association Football Club ꯑꯝꯕꯥ FC ꯑꯃꯗꯤ ꯌꯨꯅꯥꯏꯇꯦꯗ ꯚꯦꯇꯔꯟ ꯐꯨꯠꯕꯣꯜ ꯑꯦꯁꯣꯁꯤꯌꯦꯁꯟ ꯂꯤꯂꯣꯡ ꯆꯥꯖꯤꯡꯒ ꯑꯍꯨꯝꯂꯛ ꯁꯨꯕ ꯐ꯭ꯔꯦꯟꯗꯂꯤ ꯃꯦꯆ ꯑꯃ ꯉꯁꯤ ꯁꯥꯟꯅꯈ꯭ꯔꯦ꯫ ꯑꯝꯕꯥ FCꯒꯤ ꯁꯦꯀ꯭ꯔꯦꯇꯔꯤ ꯑꯃꯗꯤ ꯁꯣꯁꯤꯌꯦꯜ ꯑꯦꯛꯇꯤꯚꯤꯁ ꯗꯥꯛꯇꯔ ꯀꯤꯔꯟ ꯌꯦꯟꯗ꯭ꯔꯦꯝꯕꯝꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯗ ꯑꯝꯕꯥ FCꯒꯤ ꯑꯣꯏꯅꯗꯤ fifth pre-tournament warming up football match of sixth Sangai Trophy Veteran Football Championship 2025ꯅ ꯑꯣꯏꯔꯤ꯫ ꯍꯥꯏꯔꯤꯕ ꯃꯦꯆ ꯑꯁꯤ ꯑꯝꯕꯥ FCꯒꯤ ꯃꯤꯗꯐꯤꯜꯗꯔ N ꯖꯌꯟꯇꯅ ꯐꯥꯔꯁ ꯍꯥꯐꯀꯤ 21 ꯃꯤꯅꯤꯠ ꯆꯠꯄ ꯃꯇꯝꯗ ꯒꯣꯜ ꯑꯃ ꯆꯟꯈꯤ꯫ ꯂꯣꯏꯅꯅ ꯑꯝꯕꯥ FCꯒꯤ ꯂꯦꯐ ꯋꯤꯡ ꯁꯥꯟꯅꯈꯤꯕ ꯑꯦꯂꯦꯟꯋꯥꯔ ꯑꯜꯃꯣꯟꯅ ꯃꯤꯅꯤꯠ 31ꯗ ꯒꯣꯜ ꯑꯃꯒ ꯆꯟꯁꯤꯟꯗꯨꯅ ꯐꯥꯔꯁ ꯍꯥꯐꯇ ꯑꯝꯕꯥ FCꯅ ꯒꯣꯜ 2ꯗ ꯂꯤꯗ ꯇꯧꯗꯨꯅ ꯆꯠꯈꯤ꯫ ꯑꯗꯨꯕꯨ ꯎꯞꯁꯥꯒꯤ ꯃꯤꯗꯐꯤꯜꯗꯔ ꯕꯨꯙꯅ ꯁꯦꯀꯦꯟ ꯍꯥꯐꯀꯤ ꯃꯤꯅꯤꯠ 3 ꯆꯠꯄ ꯃꯇꯝꯗ ꯒꯣꯜ ꯑꯃ ꯊꯨꯅ ꯆꯟꯁꯤꯟꯈꯤ꯫ ꯑꯝꯕꯥ FCꯒꯤ ꯁ꯭ꯇ꯭ꯔꯥꯏꯀꯔ MD ꯋꯥꯍꯤꯗꯅ ꯁꯦꯀꯦꯟ ꯍꯥꯐꯀꯤ ꯃꯤꯅꯤꯠ 7 ꯆꯠꯄ ꯃꯇꯝꯗ ꯑꯃꯨꯛ ꯒꯣꯜ ꯑꯃꯒ ꯆꯟꯁꯤꯟꯈꯤꯕꯗꯒꯤ ꯑꯝꯕꯥ FCꯅ ꯒꯣꯜ 3-1ꯗ ꯂꯤꯗ ꯇꯧꯗꯨꯅ ꯆꯠꯈꯤ꯫ ꯃꯔꯝ ꯑꯗꯨꯅ ꯅꯥꯀꯜ ꯑꯅꯤꯃꯛꯇ ꯌꯥꯝꯅ ꯀꯟꯅ ꯒꯣꯜ ꯑꯗꯨ ꯍꯟꯗꯣꯛꯇꯕ ꯌꯥꯗꯦ ꯍꯥꯏꯅ ꯌꯥꯝꯅ ꯀꯟꯅ ꯁꯥꯟꯅꯈꯤ꯫ ꯁꯦꯀꯦꯟ ꯍꯥꯐꯀꯤ ꯃꯤꯅꯤꯠ 18 ꯆꯠꯄ ꯃꯇꯝꯗ ꯎꯞꯁꯥꯒꯤ ꯁ꯭ꯇ꯭ꯔꯥꯏꯀꯔ RK ꯗꯣꯂꯦꯟꯅ ꯒꯣꯜ ꯑꯃꯒ ꯑꯃꯨꯛ ꯍꯟꯗꯣꯛꯄ ꯉꯝꯈꯤ꯫ ꯑꯗꯨꯕꯨ ꯃꯇꯝ ꯂꯣꯏꯕ ꯐꯥꯎꯕꯗ ꯑꯝꯕꯥ FCꯅ ꯒꯣꯜ 1 ꯍꯦꯟꯗꯨꯅ ꯑꯝꯕꯥ FCꯅ 3-2ꯗ ꯎꯞꯁꯥ ꯆꯥꯖꯤꯡꯕꯨ ꯉꯁꯤꯒꯤ fifth pre-tournament warming up football match of sixth Sangai Trophy Veteran Football Championship 2025 ꯃꯥꯏꯊꯤꯕ ꯄꯤꯕ ꯉꯝꯈꯤ꯫ ꯑꯝꯕꯥ FCꯅ sixth Sangai Trophy Veteran Football Championship 2025ꯀꯤ organising committee ꯑꯃꯗꯤ ꯁ꯭ꯄꯣꯟꯁꯔ ꯇꯧꯕꯤꯔꯤꯕ RKFDSꯄꯨꯁꯨ ꯊꯥꯒꯠꯄꯁꯨ ꯐꯣꯡꯗꯣꯔꯛꯂꯤ꯫ ꯑꯁꯤꯒꯨꯝꯕ ꯚꯦꯇꯔꯟ ꯐꯨꯠꯕꯣꯜ ꯆꯦꯝꯄꯤꯌꯟꯁꯤꯞ ꯀꯌꯥ ꯇꯧꯕ ꯑꯁꯤꯅ ꯚꯦꯇꯔꯟ ꯐꯨꯠꯕꯣꯜ ꯄ꯭ꯂꯦꯌꯔꯁꯤꯡꯕꯨ ꯊꯋꯥꯏ ꯍꯥꯞꯇꯨꯅ ꯚꯦꯇꯔꯟ ꯄ꯭ꯂꯦꯌꯔ ꯈꯨꯗꯤꯡꯃꯛ ꯃꯁꯥ ꯐꯅ ꯂꯩꯍꯟꯕꯇ ꯅꯠꯇꯅ ꯏꯔꯝꯗꯝ ꯀꯪꯂꯩꯄꯥꯛ ꯑꯁꯤꯒꯤ ꯃꯅꯨꯡꯗ ꯑꯃꯒ ꯑꯃꯒ ꯅꯨꯡꯁꯤ ꯆꯥꯟꯅꯅ ꯐꯨꯔꯨꯞ ꯀꯥꯡꯂꯨꯞ ꯈꯨꯗꯤꯡꯃꯛ ꯂꯩꯃꯤꯟꯅꯍꯟꯕ ꯉꯝꯕꯇ ꯅꯠꯇꯅ ꯄꯤꯁ ꯄꯨꯔꯛꯄꯗ ꯚꯦꯇꯔꯟ ꯄ꯭ꯂꯦꯌꯔꯁꯤꯡꯅꯁꯨ ꯑꯆꯧꯕ ꯃꯐꯝ ꯑꯃ ꯁꯣꯏꯗꯅ ꯀꯟꯂꯒꯅꯤ ꯍꯥꯏꯅ ꯑꯝꯕꯥ FCꯅ ꯊꯥꯖꯕ ꯊꯝꯂꯤ꯫ ꯑꯝꯕꯥ FCꯅ ꯀꯥꯡꯂꯨꯞ ꯐꯨꯔꯨꯞ ꯈꯨꯗꯤꯡꯃꯛꯀꯤ ꯂꯥꯏꯅꯤꯡ ꯂꯥꯏꯁꯣꯟꯕꯨꯁꯨ ꯏꯀꯥꯏ ꯈꯨꯝꯅꯕ ꯎꯠꯆꯕꯒ ꯂꯣꯏꯅꯅ ꯑꯩꯈꯣꯏ ꯑꯩꯈꯣꯏꯅ ꯇꯧꯕ ꯉꯝꯕ ꯊꯧꯗꯥꯡ ꯈꯔ ꯂꯩꯄꯥꯛꯀꯤ ꯑꯄꯨꯟꯕꯒꯤ ꯁꯛꯇꯝ ꯁꯥꯒꯠꯅꯕ ꯍꯣꯠꯅꯃꯤꯟꯅꯁꯤ ꯍꯥꯏꯅꯁꯨ ꯑꯥꯄꯤꯜ ꯇꯧꯔꯛꯂꯤ꯫